ꯀꯣ꯫ ꯅꯪꯅ ꯀꯩ? ꯏꯔꯣꯏ꯫ ꯏꯔꯣꯏꯌꯦ? ꯁꯨꯇꯤ ꯊꯥꯗ꯭ꯔꯤꯉꯩ ꯏꯔꯣꯏꯌꯦ? ꯑꯗꯩ ꯅꯪ ꯊꯥꯔꯛꯎꯔ ꯅꯪ? ꯑꯩ ꯆꯠꯈꯤꯒꯅꯤ ꯌꯨꯝꯗ꯫ ꯅꯪꯗꯤ ꯀꯩꯒꯤ ꯆꯠꯇꯣꯏꯕ? ꯄꯨꯔ ꯆꯠꯈꯤꯔꯣꯏ ꯂꯥꯏꯔꯤꯛꯇꯣ ꯑꯩꯅ꯫ ꯃꯤꯁ, ꯀꯃꯥꯏꯅ ꯏꯗꯣꯏꯅꯣ? ꯑꯗꯨꯗꯤ ꯂꯥꯏꯔꯤꯛ ꯇꯧꯊꯣꯛꯑꯣ꯫ ꯁꯅꯥꯔꯩ ꯍꯦꯛꯄꯗꯨꯅ ꯃꯄꯥꯟꯒꯤ ꯋꯥꯔꯤꯅꯦ, ꯑꯗꯨ ꯇꯧꯊꯣꯛꯑꯣ꯫ ꯃꯅꯥꯎꯄꯥꯅ M ꯏꯊꯣꯔꯛꯑꯣ꯫ ꯍꯛ ꯅꯠꯇ꯭ꯔꯥ? M ꯏꯊꯣꯔꯛꯑꯣ꯫ ꯏꯃꯨꯡꯒꯤ ꯋꯥꯔꯤꯅꯤ ꯀꯩ꯫ ꯑꯩ ꯁꯤꯔꯦꯗ꯫ ꯃꯄꯥꯟꯗ ꯀꯅꯥ ꯀꯅꯥ ꯂꯩꯒꯦ? ꯅꯪ ꯑꯩ ꯁꯥꯎꯊꯣꯔꯦ꯫ ꯊꯣꯛꯑꯁꯦ꯫ ꯂꯥꯏꯔꯤꯛ ꯄꯥꯅꯤꯡꯗꯦ, ꯁꯥꯟꯅꯅꯤꯡꯉꯦ꯫ ꯀꯩꯒꯤ ꯂꯥꯏꯔꯤꯛ ꯄꯥꯅꯤꯡꯗ꯭ꯔꯤꯅꯣ? ꯂꯥꯏꯔꯤꯛ ꯄꯥꯅꯤꯡꯕꯗꯣ ꯉꯁꯤꯁꯦ ꯃꯩ ꯃꯨꯠꯈ꯭ꯔꯕ꯭ꯔꯥ ꯑꯩ ꯈꯜꯂꯤ꯫ ꯅꯪ ꯀꯩꯒꯤ ꯂꯥꯏꯔꯤꯛ ꯄꯥꯅꯤꯡꯗ꯭ꯔꯤꯅꯣꯕ? ꯑꯩ ꯃꯊꯟꯇ ꯉꯥꯏꯍꯧꯔꯦ꯫ ꯅꯪ ꯃꯊꯟꯇ ꯉꯥꯏꯍꯧꯔꯦ? ꯅꯪ ꯂꯥꯏꯔꯤꯛ ꯍꯩꯇꯕꯩ ꯂꯩꯍꯧꯔꯤꯅꯦ꯫ ꯂꯥꯏꯔꯤꯛ ꯇꯧꯊꯣꯛꯈꯤꯁꯤꯔꯣ? ꯇꯜꯂꯦ꯫ ꯀꯩꯒꯤ? ꯑꯩꯀꯣ ꯆꯠꯅꯤꯡꯉꯦ꯫ ꯀꯩꯒꯤ ꯆꯠꯅꯤꯡꯉꯤꯅꯣꯕ? ꯂꯥꯏꯔꯤꯛ ꯇꯧꯅꯤꯡꯗꯕꯒꯤ ꯑꯩ꯫